ꯎꯞꯄ ꯅꯠꯇꯦ, ꯅꯥꯕꯦꯝꯃꯒ ꯄꯨꯟꯕꯗꯣ ꯊꯤꯔꯤꯕ꯫ ꯅꯝꯕꯣꯟꯗꯅꯤ꯫ ꯀꯦꯖꯤꯗ ꯑꯃꯗ ꯁꯤꯜꯚꯔꯒꯤ ꯑꯣꯏꯅ ꯂꯧꯔꯁꯨ ꯑꯃꯗ 100ꯅꯦ ꯍꯥꯏꯌꯦ꯫ ꯑꯍꯥꯎ ꯌꯥꯝ ꯌꯣꯜꯂꯦ꯫ ꯆꯍꯤ ꯑꯗꯩ ꯑꯌꯥꯏꯕ ꯉꯥꯛꯇ꯫ ꯑꯩ ꯑꯥꯗꯒꯤ ꯁꯤꯜꯚꯔ ꯂꯧꯔꯗ꯭ꯔꯣ? ꯁꯤꯜꯚꯔ ꯑꯃꯗꯤ ꯍꯥꯞꯄꯣ꯫ ꯃꯔꯨꯝꯁꯦ꯫ ꯇꯥꯡꯃꯜꯂꯦ꯫ ꯀꯦꯖꯤꯗ 150 ꯑꯣꯜꯂꯤꯕ ꯁꯤꯜꯚꯔꯁꯤꯗ ꯑꯃ ꯂꯧꯔꯒꯦ, ꯑꯃ ꯂꯧꯔꯁꯦ꯫ ꯑꯃ ꯂꯧꯔꯣ ꯍꯥꯏꯕꯅꯦ꯫ ꯑꯃ, ꯑꯃ꯫ ꯃꯔꯨ ꯌꯥꯎꯋꯦ, ꯑꯉꯥꯡ ꯂꯥꯛꯑꯒ꯫ ꯂꯧ, ꯑꯉꯥꯡ ꯃꯆꯥ ꯑꯃ ꯁꯤ ꯅꯥꯕꯦꯝꯃ ꯅꯠꯇ꯭ꯔꯣ? ꯑꯗꯨ ꯀꯌꯥꯅꯣ? ꯂꯨꯄꯥ 80 ꯄꯤꯒꯦ, ꯄꯤꯗꯦ꯫ ꯍꯥꯎꯗꯤ ꯍꯥꯎꯕ, ꯇꯥꯡꯕ꯫ ꯀꯌꯥ ꯍꯥꯏꯅꯣ ꯁꯤꯕꯣ? ꯀꯌꯥ ꯍꯥꯏꯅꯣ? ꯑꯣ, ꯃꯀꯨꯞꯇꯨ ꯉꯧꯔ ꯆꯥꯒꯦ ꯇꯧꯕ꯫ ꯑꯣ, ꯌꯥꯏ, ꯌꯥꯏ꯫ ꯄꯤꯔꯣ, ꯄꯤꯔꯣ꯫ ꯊꯝꯃꯦ꯫ ꯁꯤ ꯏꯔꯣꯜꯂꯒ ꯉꯧꯔ ꯆꯥꯒꯦ ꯇꯧꯕꯅꯤ꯫ ꯃꯌꯥꯝ ꯌꯣꯜꯂꯤ꯫ ꯆꯠꯁꯤ, ꯆꯠꯁꯤ꯫ ꯍꯣꯇꯦꯜ ꯑꯥꯗ, ꯁ꯭ꯋꯥꯏꯗ ꯀꯥꯏꯗ ꯂꯩꯍꯧꯕꯅꯣ ꯉꯁꯥꯏꯗꯣ? ꯕꯣꯔꯥ ꯈꯛꯇꯪ ꯉꯥꯏꯔꯕ꯭ꯔꯕ? ꯌꯥꯏ, ꯆꯠ꯫ ꯁꯤꯒꯤꯗꯤꯅꯦ, ꯕꯟꯅꯤꯅꯅꯦ, ꯍꯧꯖꯤꯛ ꯅꯨꯡꯗꯥꯡ ꯐꯝꯃꯛꯏꯅꯦꯕ ꯑꯩꯈꯣꯏꯁꯦ꯫ ꯑꯣ, ꯕꯣꯔꯥꯗꯣ ꯆꯥꯔꯁꯤ, ꯂꯥꯎ, ꯂꯥꯎ꯫ ꯕꯣꯅꯤ, ꯏꯪꯉꯦꯅ ꯆꯥ ꯑꯃ ꯊꯛꯁꯦꯅ ꯑꯩꯈꯣꯏ ꯕꯣꯔꯥ ꯈꯔ ꯂꯧꯔꯦ꯫ ꯂꯤꯔꯦ ꯄꯨꯖꯥ ꯇꯧꯕꯤꯅ꯫ ꯄꯨꯖꯥꯒꯤꯁꯦ ꯂꯤꯔꯦ ꯃꯌꯥꯝ꯫ ꯊꯥ 5, 6, 7, 8 ꯐꯥꯔꯕ ꯈꯪꯂꯤ ꯂꯤ ꯆꯪꯈ꯭ꯔꯦ꯫ ꯃꯌꯥꯝ ꯕꯣꯔꯥ ꯆꯥꯁꯤ ꯂꯥꯛꯑꯣ ꯁꯦ, ꯍꯧꯈ꯭ꯔꯦ ꯃꯥꯅ꯫ ꯆꯥꯎ, ꯆꯥꯎ, ꯆꯥꯎ꯫ ꯕꯣꯔꯥ ꯈꯛꯇ ꯉꯥꯏꯔꯦ ꯉꯁꯤꯗꯤ ꯕꯟꯅꯤꯅ ꯇꯧꯗ꯭ꯔꯦ꯫ ꯁꯤ ꯍꯪꯒꯥꯝ ꯑꯍꯥꯎ ꯂꯩ, ꯍꯪꯒꯥꯝ ꯈꯔ ꯂꯩꯔꯣ꯫ ꯁꯤ ꯍꯪꯒꯥꯝ ꯄꯤꯔꯦ꯫ ꯄꯤꯔꯦ ꯀꯌꯥꯅꯣ ꯄꯨꯖꯥ? 40 ꯄꯤꯔꯛꯑꯣ, 50ꯗꯤ ꯌꯣꯜꯂꯦ, ꯑꯗꯣ ꯈꯨꯂꯥꯡ ꯀꯥꯟꯅꯤ꯫ ꯑꯣ, ꯄꯤꯔꯣ, ꯄꯤꯔꯣ, ꯄꯤꯔꯣ꯫ ꯆꯥꯎꯕꯅꯦ, ꯍꯥꯞꯄꯨ꯫ ꯆꯥꯎꯋꯦ, ꯆꯥꯎꯋꯦ꯫ ꯑꯃ ꯂꯧꯔꯣ꯫ 50ꯗꯤ ꯂꯣꯏ ꯌꯣꯟꯕꯅꯦ, ꯈꯨꯂꯥꯡ ꯀꯥꯟꯅꯤ꯫ ꯑꯣ, ꯑꯣ, ꯑꯣ꯫ 10ꯗ ꯀꯩꯅꯣ ꯍꯥꯞꯄ꯫ 10ꯗ ꯐꯗꯤꯒꯣꯝ ꯍꯥꯞꯄ꯫ ꯍꯥꯞꯄꯣ, ꯍꯥꯞꯄꯣ꯫ ꯆꯥꯛ ꯑꯅꯤ ꯌꯣꯜꯂꯦ꯫ ꯐꯝꯕ꯭ꯔꯕ? ꯉꯧꯕ ꯌꯥꯗ꯭ꯔꯥ? ꯀꯌꯥꯅꯣ? ꯑꯃꯇꯪ ꯄꯤꯔꯛꯑꯣ꯫ ꯅꯝꯕꯣꯜꯁꯤꯗꯤ ꯅꯨꯄꯤ ꯂꯥꯟꯒꯤ ꯑꯣꯏꯕꯒꯤ ꯃꯤ ꯌꯥꯝ ꯍꯥꯡꯉꯦ, ꯈꯔꯗꯤ ꯇꯧꯋꯦ꯫ ꯀꯣꯕꯤ ꯐꯨꯜ ꯈꯔ ꯂꯩꯈꯤꯒꯦ꯫ ꯄꯤꯛꯊꯔꯦ꯫ ꯀꯣꯕꯤ ꯐꯨꯜꯗꯤ ꯆꯥꯎꯗꯦ, ꯈꯔ ꯆꯥꯎꯕ ꯅꯪ ꯌꯥꯔꯦ꯫ ꯄꯨꯖꯥꯔꯤꯅ ꯂꯩꯔꯤ꯫ ꯑꯅꯤ ꯂꯧ, ꯀꯌꯥ ꯍꯥꯏꯅꯣ ꯀꯦꯖꯤꯗ? ꯈꯥꯃꯦꯟꯗꯣ ꯀꯌꯥ ꯍꯥꯏꯅꯣ? ꯑꯣ, ꯌꯥꯏ, ꯌꯥꯏ꯫ ꯀꯣꯕꯤꯗꯣ ꯑꯃꯈꯛꯇ ꯂꯧꯔ ꯂꯩ꯫ ꯑꯣ꯫ ꯍꯧꯖꯤꯛꯀꯤ ꯑꯩꯈꯣꯏꯒꯤ ꯃꯤ ꯍꯥꯡꯉꯦ꯫ ꯅꯨꯄꯤ ꯂꯥꯟ ꯑꯣꯏꯔꯝꯃꯤꯅ꯫ ꯁꯤꯒꯤ ꯍꯥꯟꯅ ꯀꯦꯖꯤꯗ ꯀꯌꯥ ꯄꯤꯒꯦ ꯍꯪꯉꯨꯗꯅ? 100꯫ ꯀꯦꯖꯤ ꯂꯧꯔꯣ ꯀꯩꯅꯣ, ꯈꯔ ꯇꯜꯂꯦ ꯍꯥꯏ꯫ ꯑꯩꯅ ꯂꯩꯕ ꯅꯠꯇꯦ, ꯄꯨꯖꯥꯔꯤꯅ ꯂꯩꯕꯅꯤ꯫ 400 ꯇꯥꯔꯕ? ꯂꯧꯔꯣ, ꯂꯧꯔꯣ꯫ ꯂꯐꯨꯗꯣ ꯂꯧꯗ꯭ꯔꯕꯣ? ꯑꯣ꯫ ꯀꯩꯅꯣ ꯂꯩꯕꯗ ꯄꯤꯛ ꯊꯜꯂꯦ꯫ ꯌꯥꯏ, ꯌꯥꯏ꯫ ꯑꯩꯈꯣꯏꯒꯤ ꯉꯁꯤꯗꯤ ꯅꯨꯄꯤ ꯂꯥꯟꯅꯤꯅꯀꯣ꯫ ꯍꯥꯡꯉꯦ꯫ ꯍꯥꯡꯉꯦ, ꯍꯥꯡꯉꯦ꯫